ꯏꯔꯥꯟꯒꯤ ꯑꯗꯨꯒꯨꯝꯕ ꯃꯐꯝ ꯑꯃꯗ ꯃꯈꯣꯏꯅ ꯕꯣꯝ ꯃꯤꯁꯥꯏꯜ ꯊꯥꯖꯤꯜꯂꯛꯏ꯫ ꯃꯗꯨꯒꯤ ꯃꯐꯝ ꯑꯗꯨ ꯀꯔꯝꯕ ꯃꯐꯝ? ꯁ꯭ꯀꯨꯜ ꯑꯣꯏꯕ, ꯑꯉꯥꯡ ꯀꯌꯥꯁꯤꯡ ꯁ꯭ꯀꯨꯜ ꯇꯝꯕ꯫ ꯃꯗꯨꯒꯤ ꯚꯤꯗꯤꯑꯣꯗꯨ ꯌꯦꯡꯕ ꯃꯇꯝꯗ ꯊꯃꯣꯏꯒꯤ ꯀꯂꯦꯖꯥꯁꯤ ꯈꯥꯡꯕ ꯉꯝꯗꯦ ꯚꯥꯏ꯫ ꯂꯥꯟ ꯇꯧꯔꯒꯗꯤ ꯇꯧꯒꯗꯕ ꯃꯤꯗ ꯇꯧꯕꯤꯌꯨ꯫ ꯕꯤꯆꯥꯔ ꯇꯨꯡꯒꯤ ꯐ꯭ꯌꯨꯆꯔ ꯑꯣꯏꯔꯛꯀꯗꯕ, ꯇꯨꯡꯒꯤ ꯖꯦꯅꯦꯔꯦꯁꯟ ꯑꯣꯏꯔꯛꯀꯗꯕ ꯑꯉꯥꯡꯁꯤꯡ ꯑꯗꯨꯁꯨ ꯁ꯭ꯀꯨꯜꯗ ꯀꯔꯤꯒꯨꯝꯕ ꯑꯃꯐꯥꯎꯕ ꯈꯪꯅꯗꯕ ꯑꯉꯥꯡꯁꯤꯡ ꯁ꯭ꯀꯨꯜꯗ ꯂꯥꯛꯑꯒ ꯁ꯭ꯀꯨꯜꯗ ꯁꯣꯜꯂꯒ ꯂꯩꯔꯤꯕ ꯃꯤꯑꯣꯏꯁꯤꯡ ꯑꯗꯨꯗ ꯏꯈꯪ ꯈꯪꯍꯧꯗꯅ ꯃꯈꯣꯏꯅ ꯕꯣꯝ ꯀꯥꯞꯁꯤꯜꯂꯛꯑꯦ꯫ ꯑꯗꯨꯒ ꯑꯉꯥꯡ 160 ꯍꯦꯟꯅ ꯃꯐꯝꯗꯨꯗ ꯂꯩꯇꯦ꯫ ꯑꯁꯂꯥꯃꯨ ꯑꯂꯥꯏꯀꯨꯝ ꯋꯔꯍꯃꯇꯨꯜꯂꯥꯍꯤ ꯋꯕꯔꯀꯥꯇꯨꯍꯨ꯫ ꯑꯩ ꯉꯁꯤ ꯃꯌꯥꯝꯗ ꯊꯃꯣꯏ ꯌꯥꯝꯅ ꯅꯨꯡꯉꯥꯏꯇꯕ ꯑꯗꯨꯒꯨꯝꯂꯕ, ꯑꯩ ꯁꯨꯝꯕꯒꯤ ꯃꯇꯥꯡꯗ ꯊꯣꯏꯗꯣꯛꯅ ꯕꯌꯥꯟ ꯑꯞꯂꯣꯗ ꯇꯧꯔꯒ ꯁꯦꯝꯗꯕꯅꯤ, ꯑꯗꯨꯕꯨ ꯉꯁꯤꯗꯤ ꯑꯩ ꯌꯥꯝꯅ ꯑꯐꯁꯣꯁ ꯑꯃꯁꯨꯡ ꯌꯥꯝꯅ ꯅꯨꯡꯉꯥꯏꯇꯕ ꯑꯆꯥꯛꯄ ꯑꯃꯒ ꯂꯣꯏꯅꯅ ꯑꯩ ꯃꯌꯥꯝꯗ ꯋꯥꯐꯝ ꯈꯖꯤꯛꯇꯪ ꯊꯝꯖꯒꯦ꯫ ꯍꯧꯖꯤꯛ ꯍꯧꯖꯤꯛꯃꯛ ꯏꯔꯥꯟ ꯑꯃꯁꯨꯡ ꯏꯖꯔꯦꯜ ꯑꯃꯦꯔꯤꯀꯥꯒ ꯂꯥꯟ ꯇꯧꯅꯔꯤꯕꯅꯤ꯫ ꯉꯁꯤ ꯌꯦꯡꯉꯨ, ꯃꯥꯏꯀꯩ ꯃꯥꯏꯀꯩ ꯈꯨꯗꯤꯡꯃꯛꯇ ꯃꯨꯁꯜꯃꯥꯟꯒꯤ ꯀꯟꯇ꯭ꯔꯤ 253, 56ꯃꯨꯛꯀꯤ ꯆꯥꯡ ꯂꯩꯔꯤꯕꯅꯦꯕ꯫ ꯃꯁꯤ ꯄꯨꯝꯅꯃꯛ ꯏꯔꯥꯟꯒꯤ ꯁꯄꯣꯔꯠꯇ ꯇꯧꯒꯦ ꯑꯃꯁꯨꯡ ꯃꯇꯦꯡ ꯄꯥꯡꯒꯦ ꯍꯥꯏꯕꯗ ꯉꯝꯕ ꯅꯠꯇꯦ꯫ ꯂꯦꯀꯤꯟ ꯐꯂꯁꯇꯤꯟꯗ ꯉꯁꯤ ꯒꯖꯥꯗ ꯁꯤꯔꯤꯕ ꯃꯨꯁꯜꯃꯥꯟꯁꯤꯡ ꯑꯗꯨ ꯁꯨꯟꯅꯤ ꯉꯥꯛꯇꯅꯦꯕ꯫ ꯃꯈꯣꯏꯒꯤꯗꯃꯛꯇ ꯉꯁꯤ ꯁꯨꯟꯅꯤ ꯑꯩꯈꯣꯏꯅ ꯅꯠꯇ꯭ꯔꯒ ꯁꯥꯎꯗꯤꯗ ꯂꯩꯔꯤꯕ ꯑꯇꯣꯞ ꯑꯇꯣꯞꯄ ꯂꯩꯔꯤꯕ ꯃꯤꯑꯣꯏꯁꯤꯡ ꯑꯁꯤꯅ ꯃꯈꯣꯏꯒꯤ ꯁꯄꯣꯔꯠ ꯇꯧꯕ ꯉꯝꯗꯦ꯫ ꯂꯦꯀꯤꯟ ꯏꯔꯥꯟ ꯍꯥꯏꯕ ꯁ꯭ꯇꯦꯠ ꯀꯟꯇ꯭ꯔꯤ ꯑꯁꯤꯅꯗꯤ ꯃꯨꯁꯜꯃꯥꯟ ꯑꯗꯨꯒꯤꯗꯃꯛꯇ ꯉꯁꯤ ꯂꯦꯞꯄꯤ꯫ ꯉꯁꯤ ꯑꯌꯥꯇꯨꯜꯂꯥ ꯑꯂꯤ ꯈꯥꯃꯅꯤ ꯍꯥꯏꯕ ꯑꯩꯈꯣꯏꯒꯤꯗꯃꯛꯇꯗꯤ ꯌꯥꯝꯅ ꯆꯥꯎꯔꯕ ꯑꯗꯨꯒꯨꯝꯂꯕ ꯂꯤꯗꯔ ꯑꯃ, ꯕꯨꯖꯨꯔꯒ ꯑꯃꯅꯤ꯫ ꯑꯜꯂꯥꯍ ꯇꯥꯂꯥꯅ ꯃꯍꯥꯛꯄꯨ ꯖꯟꯅꯇꯨꯜ ꯐꯤꯔꯗꯧꯁꯇ ꯃꯍꯥꯛꯀꯤ ꯂꯩꯐꯝ ꯊꯤꯀꯥꯅ ꯁꯦꯝꯕꯤꯕ ꯑꯣꯏꯁꯅꯨ꯫ ꯃꯍꯥꯛꯅ ꯆꯍꯤ 90, 90ꯃꯨꯛꯀꯤ ꯆꯥꯡ ꯍꯤꯡꯉꯝꯃꯕ ꯃꯇꯝ ꯑꯁꯤꯗ ꯏꯇꯅꯥ ꯁꯨꯄ꯭ꯔꯤꯝ ꯂꯤꯗꯔ ꯑꯃ ꯑꯣꯏꯔꯝꯃꯤ꯫ ꯃꯍꯥꯛꯅ ꯏꯔꯥꯟ ꯑꯁꯤ ꯃꯍꯥꯛꯅ ꯑꯗꯨꯛꯀꯤ ꯃꯇꯤꯛ ꯌꯥꯝꯅ ꯇꯦꯛꯅꯣꯂꯣꯖꯤꯗ ꯑꯋꯥꯡꯕ ꯊꯥꯛꯇ ꯉꯁꯤ ꯑꯣꯏꯍꯜꯂꯝꯃꯤ꯫ ꯑꯃꯦꯔꯤꯀꯥꯅ ꯈꯜꯂꯦ, ꯀꯔꯤ ꯑꯩꯅ ꯃꯈꯣꯏꯒꯤ ꯁꯨꯄ꯭ꯔꯤꯝ ꯂꯤꯗꯔ ꯑꯁꯤ ꯍꯥꯠꯇꯣꯛꯈꯤꯕ ꯇꯥꯔꯒꯗꯤ ꯃꯈꯣꯏꯒꯤ ꯑꯋꯥꯝ ꯄꯨꯝꯅꯃꯛꯁꯤꯡ ꯑꯁꯤ ꯑꯩꯈꯣꯏꯒꯤ ꯈꯨꯠꯇ ꯀꯟꯇ꯭ꯔꯣꯜꯗ ꯂꯥꯛꯑꯒꯅꯤ ꯍꯥꯏꯅ ꯈꯜꯂꯒ ꯃꯥꯅ ꯍꯥꯠꯇꯣꯛꯈꯤꯕꯅꯦꯕ꯫ ꯅꯪꯒꯤ ꯋꯥꯈꯜꯗꯣ ꯑꯁꯣꯏꯕꯅꯦꯕ꯫ ꯂꯦꯀꯤꯟ ꯃꯍꯥꯛꯅ ꯁꯨꯄ꯭ꯔꯤꯝ ꯂꯤꯗꯔ ꯑꯗꯨꯒꯨꯝꯂꯕ ꯑꯌꯥꯇꯨꯜꯂꯥ ꯑꯂꯤ ꯈꯥꯃꯅꯤ ꯍꯥꯠꯇꯣꯛꯈ꯭ꯔꯕ, ꯃꯍꯥꯛꯄꯨ ꯁꯍꯤꯗ ꯑꯣꯏꯈ꯭ꯔꯕꯒꯤ ꯃꯇꯨꯡꯗꯒꯤꯗꯤ ꯏꯔꯥꯟꯒꯤ ꯃꯤꯑꯣꯏꯁꯤꯡ ꯑꯁꯤꯅ ꯏꯇꯅꯥ ꯁꯥꯎꯔꯦ꯫ ꯑꯗꯨꯇ ꯅꯠꯇꯦ, ꯑꯃꯦꯔꯤꯀꯥꯒꯤ ꯃꯤꯑꯣꯏꯁꯤꯡ ꯏꯇꯅꯥ ꯀꯌꯥꯒꯤ ꯃꯇꯤꯛ ꯐꯠꯇꯦ ꯍꯥꯏꯕꯗ ꯂꯥꯟ ꯇꯧꯕ ꯃꯇꯝꯗ ꯅꯨꯄꯤꯁꯤꯡ ꯅꯠꯇ꯭ꯔꯒꯅ ꯑꯉꯥꯡꯁꯤꯡ ꯐꯨꯕ ꯑꯃꯁꯨꯡ ꯍꯥꯠꯄ ꯍꯥꯏꯕꯁꯦ ꯃꯁꯤ ꯅꯤꯌꯣꯝ ꯅꯠꯇꯦꯕ꯫ ꯂꯥꯛꯀꯦꯅꯕꯤꯅ ꯌꯥꯝꯅ ꯊꯤꯡꯉꯝꯃꯦꯕ꯫ ꯂꯥꯟ ꯆꯠꯄ ꯃꯇꯝꯗ ꯂꯥꯟꯕꯨꯡꯗ ꯅꯨꯄꯤꯁꯤꯡ ꯑꯃꯁꯨꯡ ꯑꯉꯥꯡꯁꯤꯡ ꯀꯕꯤꯗ ꯍꯠꯀꯅꯨ ꯍꯥꯏꯅ ꯑꯜꯂꯥꯍꯒꯤ ꯅꯕꯤꯅ ꯊꯤꯡꯉꯝꯃꯦꯕ꯫ ꯂꯦꯀꯤꯟ ꯏꯖꯔꯦꯜꯒꯤ ꯃꯈꯣꯏꯒꯤ ꯍꯩꯅꯕꯤ ꯐꯠꯇꯕ ꯃꯤꯗꯤ ꯀꯕꯤꯗ ꯑꯐꯕ ꯑꯣꯏꯕ ꯌꯥꯔꯣꯏ ꯍꯥꯏꯕꯗꯨꯅꯦꯕ꯫ ꯍꯥꯟꯅ ꯐꯂꯁꯇꯤꯟꯗꯁꯨ ꯌꯦꯡꯉꯨ, ꯍꯣꯁꯄꯤꯇꯥꯜꯗ ꯑꯉꯥꯡꯁꯤꯡꯒꯤ ꯃꯌꯥꯝ ꯑꯃ ꯃꯈꯣꯏꯅ ꯂꯥꯟ ꯇꯧꯁꯤꯜꯂꯤꯕꯅꯦ꯫ ꯋꯥꯏꯁꯦ ꯑꯗꯨꯒꯨꯝ ꯇꯧꯗꯅ ꯏꯖꯔꯦꯜ ꯀꯥꯡꯕꯨꯁꯤꯡ ꯑꯃꯦꯔꯤꯀꯥꯒ ꯃꯈꯣꯏꯅ ꯏꯔꯥꯟꯒꯤ ꯑꯊꯨꯡꯕ ꯃꯐꯝ ꯑꯃꯗ ꯃꯈꯣꯏꯅ ꯕꯣꯝ ꯃꯤꯁꯥꯏꯜ ꯊꯥꯖꯤꯜꯂꯛꯏ꯫ ꯃꯗꯨꯒꯤ ꯃꯐꯝ ꯑꯗꯨ ꯀꯔꯝꯕ ꯃꯐꯝ? ꯁ꯭ꯀꯨꯜ ꯑꯣꯏꯕ, ꯑꯉꯥꯡ ꯀꯌꯥꯁꯤꯡ ꯁ꯭ꯀꯨꯜ ꯇꯝꯕ꯫ ꯃꯗꯨꯒꯤ ꯚꯤꯗꯤꯑꯣꯗꯨ ꯌꯦꯡꯕ ꯃꯇꯝꯗ ꯊꯃꯣꯏꯒꯤ ꯀꯂꯦꯖꯥ ꯑꯁꯤ ꯈꯥꯡꯕ ꯉꯝꯗꯦ ꯚꯥꯏ꯫ ꯂꯥꯟ ꯇꯧꯔꯒꯗꯤ ꯇꯧꯒꯗꯕ ꯃꯤꯗ ꯇꯧꯕꯤꯌꯨ꯫ ꯕꯤꯆꯥꯔ ꯇꯨꯡꯒꯤ ꯐ꯭ꯌꯨꯆꯔ ꯑꯣꯏꯔꯛꯀꯗꯕ, ꯇꯨꯡꯒꯤ ꯖꯦꯅꯦꯔꯦꯁꯟ ꯑꯣꯏꯔꯛꯀꯗꯕ ꯑꯉꯥꯡꯁꯤꯡ ꯑꯗꯨꯁꯨ ꯁ꯭ꯀꯨꯜꯗ ꯀꯔꯤꯒꯨꯝꯕ ꯑꯃꯐꯥꯎꯕ ꯈꯪꯅꯗꯕ ꯑꯉꯥꯡꯁꯤꯡ ꯁ꯭ꯀꯨꯜꯗ ꯂꯥꯛꯑꯒ ꯁ꯭ꯀꯨꯜꯗ ꯁꯣꯜꯂꯒ ꯂꯩꯔꯤꯕ ꯃꯤꯑꯣꯏꯁꯤꯡ ꯑꯗꯨꯗ ꯏꯈꯪ ꯈꯪꯍꯧꯗꯅ ꯃꯈꯣꯏꯅ ꯕꯣꯝ ꯀꯥꯞꯁꯤꯜꯂꯛꯑꯦ꯫ ꯑꯗꯨꯒ ꯑꯉꯥꯡ 160 ꯍꯦꯟꯅ ꯃꯐꯝꯗꯨꯗ ꯂꯩꯇꯦ꯫ ꯑꯌꯥꯇꯨꯜꯂꯥ ꯑꯂꯤ ꯈꯥꯝꯅꯦꯏ ꯂꯩꯈꯤꯗ꯭ꯔꯕꯒꯤ ꯃꯇꯨꯡ ꯅꯣꯡꯉꯥꯜꯂꯦ꯫ ꯅꯣꯡꯉꯥꯜꯂ ꯃꯇꯨꯡꯗ ꯃꯗꯨꯒꯤ ꯃꯐꯝ ꯑꯗꯨ ꯕꯣꯝ ꯊꯥꯖꯤꯜꯂꯛꯄ ꯃꯇꯝꯗ ꯃꯗꯨꯒꯤ ꯑꯉꯥꯡꯁꯤꯡ ꯑꯗꯨꯒꯤ ꯃꯃꯥ ꯀꯌꯥꯁꯤꯡꯅ ꯈꯣꯜꯂꯥꯎ ꯂꯥꯎꯔꯤꯕ, ꯑꯗꯨꯒꯤ ꯑꯉꯥꯡꯁꯤꯡ ꯑꯗꯨꯒꯤ ꯐꯦꯃꯤꯂꯤ ꯑꯃꯁꯨꯡ ꯃꯆꯤꯟ ꯃꯅꯥꯎ, ꯃꯌꯥꯝꯕ ꯃꯅꯥꯎ ꯀꯌꯥꯁꯤꯡꯅ ꯃꯃꯤꯠꯇꯒꯤ ꯃꯄꯤ ꯇꯥꯔ ꯀꯞꯄꯤꯕ꯫ ꯑꯁꯤ ꯑꯗꯨꯒꯤ ꯄꯤꯛꯆꯔ ꯑꯣꯏꯔꯝꯒꯅꯤ꯫ ꯀꯕꯔ ꯃꯌꯥꯝ ꯑꯃ 160, 200ꯃꯨꯛꯀꯤ ꯆꯥꯡ ꯇꯧꯔꯒ ꯃꯊꯛꯇꯒꯤ ꯗ꯭ꯔꯣꯟꯒ ꯇꯧꯔꯒ ꯅꯝꯕꯒꯤ꯫ ꯑꯗꯨꯒꯤ ꯕꯔꯍꯥꯟ ꯑꯗꯨꯒꯤ ꯑꯉꯥꯡꯁꯤꯡ ꯑꯗꯨ ꯂꯩꯈꯤꯗ꯭ꯔ ꯃꯇꯨꯡꯗꯗꯤ ꯑꯌꯥꯇꯨꯜꯂꯥ ꯑꯂꯤ ꯈꯥꯝꯅꯦꯏꯁꯨ ꯂꯩꯈꯤꯗ꯭ꯔ ꯃꯇꯝ ꯏꯇꯅꯥ ꯃꯈꯣꯏ ꯅꯨꯡꯉꯥꯏꯇꯕ ꯐꯥꯎꯔꯝꯗꯦ꯫ ꯂꯦꯀꯤꯟ ꯑꯉꯥꯡꯁꯤꯡ ꯑꯗꯨꯅ ꯂꯩꯈꯤꯗꯕ ꯑꯃꯁꯨꯡ ꯃꯈꯣꯏꯒꯤ ꯗꯐꯟ ꯇꯧꯕ ꯂꯣꯏꯕ, ꯃꯈꯣꯏꯒꯤ ꯄꯣꯠꯂꯣꯏꯕ ꯂꯣꯏꯔꯦ, ꯍꯦꯛ ꯂꯣꯏꯔꯕꯒꯤ ꯃꯇꯨꯡꯗꯒꯤꯗꯤ ꯏꯔꯥꯟ ꯑꯗꯨꯒꯨꯝꯕ ꯁ꯭ꯇ꯭ꯔꯣꯡꯂꯤ ꯑꯀꯟꯕ ꯃꯈꯣꯏꯅ ꯑꯃ ꯇꯧꯔꯛꯏ꯫ ꯀꯔꯤ ꯍꯥꯏꯅ ꯃꯈꯣꯏ ꯄꯨꯝꯅꯃꯛꯇ ꯂꯥꯎꯊꯣꯛꯑꯦ, ꯑꯩꯈꯣꯏꯒꯤ ꯃꯇꯦꯡ ꯄꯥꯡꯗꯕ ꯑꯃꯁꯨꯡ ꯑꯃꯦꯔꯤꯀꯥꯒꯤ ꯁꯄꯣꯔꯠ ꯇꯧꯔꯤꯕ ꯑꯗꯨꯒꯨꯝꯂꯕ ꯃꯤꯗꯜ ꯏꯁꯀꯤ ꯀꯥꯡꯕꯨ, ꯁꯥꯎꯗꯤ ꯑꯣꯏꯁꯅꯨ, ꯀꯇꯔ ꯑꯣꯏꯁꯅꯨ, ꯌꯃꯟ, ꯑꯦꯅꯤ ꯑꯣꯏꯅꯤꯡꯕ ꯃꯐꯝ ꯑꯣꯏꯁꯅꯨ, ꯃꯗꯨꯁꯤꯡꯗꯣ ꯑꯩꯈꯣꯏꯅ ꯑꯃꯐꯥꯎꯕ ꯂꯦꯝꯅ ꯊꯥꯔꯣꯏ ꯍꯥꯏꯅ ꯍꯥꯏꯔꯦ꯫ ꯂꯦꯀꯤꯟ ꯑꯉꯥꯡꯁꯤꯡ ꯑꯗꯨꯒꯤ ꯗꯐꯟ ꯇꯧꯕ ꯂꯣꯏꯕꯒꯤ ꯃꯇꯨꯡꯗꯗꯤ ꯑꯃꯦꯔꯤꯀꯥꯒꯤ ꯑꯗꯨꯒꯨꯝꯂꯕ ꯃꯐꯝ ꯃꯐꯝꯁꯤꯡ, ꯃꯈꯣꯏꯒꯤ ꯈꯨꯠꯂꯥꯏ ꯁꯤꯖꯤꯟꯅꯐꯝ ꯂꯩꯔꯤꯕ ꯃꯐꯝꯁꯤꯡ, ꯀꯩꯗꯁꯨ, ꯁꯥꯎꯗꯤꯗꯁꯨ ꯂꯩ, ꯑꯇꯣꯞ ꯑꯇꯣꯞꯄꯁꯨ ꯂꯩꯗꯅ, ꯃꯗꯨ ꯄꯨꯝꯅꯃꯛꯇ ꯗ꯭ꯔꯣꯟ ꯃꯤꯁꯥꯏꯜ ꯊꯥꯖꯤꯜꯂꯛꯑꯦ꯫ ꯑꯗꯨꯒ ꯏꯇꯅꯥ ꯌꯥꯝꯅ ꯊꯥꯖꯤꯜꯂꯛꯏ, ꯀꯌꯥꯒꯤ ꯃꯇꯤꯛ ꯊꯥꯖꯤꯜꯂꯛꯑꯦ ꯃꯇꯝ ꯃꯈꯣꯏ ꯗꯤꯐꯦꯟꯁ ꯁꯤꯁꯇꯦꯝ ꯑꯗꯨ ꯐꯥꯎꯕ ꯉꯥꯛꯄ ꯃꯇꯝꯗ ꯉꯝꯗꯕ ꯃꯑꯣꯡꯗ ꯊꯥꯖꯤꯜꯂꯛꯏ꯫ ꯑꯗꯨꯒ ꯕꯟꯌꯥꯃꯤꯟ ꯅꯦꯇꯟꯌꯥꯍꯨ ꯍꯥꯏꯔꯤꯕ ꯍꯔꯥꯃꯤ ꯑꯗꯨꯒꯨꯝꯂꯕ ꯁꯨꯋꯔꯒꯤ ꯕꯆꯦ ꯑꯗꯨ, ꯑꯗꯨꯒꯤ ꯃꯐꯝ ꯑꯗꯨꯗꯁꯨ ꯏꯔꯥꯟꯅ ꯕꯣꯝ ꯇꯣꯞ ꯊꯥꯖꯤꯜꯂꯛꯏ꯫ ꯂꯦꯀꯤꯟ ꯑꯗꯨꯒꯨꯝꯂꯕ ꯇꯦꯜ ꯍꯕꯤꯕ ꯍꯥꯏꯔꯤꯕ ꯃꯐꯝ ꯑꯗꯨ ꯊꯥꯖꯤꯜꯂꯛꯄ ꯃꯇꯝꯗꯅꯦ, ꯃꯐꯝ ꯑꯗꯨꯗ ꯃꯤ ꯀꯌꯥ ꯀꯌꯥ ꯁꯤꯈꯤꯕꯒ ꯂꯣꯏꯅ ꯂꯣꯏꯅꯅ ꯃꯐꯝ ꯑꯗꯨꯗ ꯃꯈꯣꯏꯅ ꯏꯔꯥꯟꯒꯤ ꯁꯤꯁꯇꯦꯝ ꯑꯃꯁꯨꯡ ꯃꯈꯣꯏꯒꯤ ꯑꯗꯨꯒꯨꯝꯂꯕ ꯈꯩꯕꯔ ꯍꯥꯏꯔꯤꯕ ꯑꯗꯨꯒꯨꯝꯕ ꯀꯔꯤ ꯍꯥꯏꯇꯥꯔꯦ, ꯑꯩꯈꯣꯏꯒꯤ ꯀꯔꯤ, ꯕꯣꯝ ꯃꯤꯁꯥꯏꯜꯁꯦ, ꯃꯁꯤ ꯌꯥꯝꯅ ꯁꯥꯊꯤꯕꯅꯦ, ꯃꯗꯨꯒꯗꯣ ꯊꯥꯖꯤꯜꯂꯦꯅ ꯍꯥꯏꯕꯤꯌꯦꯕ꯫ ꯑꯗꯣ ꯍꯧꯖꯤꯛꯀꯤ ꯏꯔꯥꯟꯅꯗꯤ ꯕꯟꯌꯥꯃꯤꯟ ꯅꯦꯇꯟꯌꯥꯍꯨꯅ ꯍꯥꯏꯔꯦ ꯀꯔꯤꯅ, ꯑꯩꯈꯣꯏ ꯏꯔꯥꯟꯒ ꯏꯖꯔꯦꯜꯒꯤ ꯕꯟꯌꯥꯃꯤꯟ ꯅꯦꯇꯟꯌꯥꯍꯨꯅ ꯍꯥꯏꯔꯦ, ꯑꯩꯈꯣꯏ ꯏꯔꯥꯟꯒ ꯂꯥꯟ ꯀꯨꯏꯅ ꯇꯧꯅꯕ ꯌꯥꯔꯣꯏ, ꯃꯔꯝꯗꯤ ꯑꯩꯈꯣꯏ ꯃꯇꯝ ꯈꯔꯒꯤ ꯃꯇꯨꯡꯗ ꯂꯦꯞꯂꯗꯕꯅꯤ꯫ ꯑꯃꯦꯔꯤꯀꯥꯅ ꯈꯜꯂꯤꯕꯅ ꯀꯔꯤ ꯍꯥꯏꯅ ꯃꯇꯝꯗ, ꯑꯩꯈꯣꯏꯒꯤ ꯅꯥꯛꯇ ꯈꯨꯠꯂꯥꯏ ꯃꯌꯥꯝ ꯂꯩ, ꯑꯩꯈꯣꯏꯅ ꯈꯨꯠꯂꯥꯏ ꯂꯩꯔꯤꯕ ꯈꯨꯠꯂꯥꯏ ꯑꯁꯤꯅ ꯃꯈꯣꯏꯒꯤ ꯃꯇꯝ ꯁꯥꯡꯅ ꯂꯥꯟ ꯇꯧꯕ ꯉꯝꯒꯅꯤ ꯍꯥꯏꯔꯦ꯫ ꯃꯈꯣꯏꯅ ꯈꯪꯗ꯭ꯔꯦꯕ, ꯏꯔꯥꯟꯅ ꯑꯗꯨꯛꯀꯤ ꯃꯇꯤꯛ ꯈꯨꯠꯂꯥꯏꯗ ꯃꯍꯥꯛꯅ ꯌꯥꯝꯅ ꯃꯁꯥ ꯃꯇꯣꯝꯇꯅ ꯀꯅꯥꯒꯨꯝꯕ ꯃꯤ ꯑꯃꯐꯥꯎꯒꯤ ꯃꯇꯦꯡ ꯂꯧꯗꯕꯤꯗ ꯃꯁꯥ ꯃꯇꯣꯝꯇ ꯈꯨꯠꯂꯥꯏꯁꯤ ꯌꯥꯝꯅ ꯁꯥꯈ꯭ꯔꯦꯕ ꯏꯔꯥꯟꯅ꯫ ꯃꯇꯝ ꯑꯗꯨꯗ ꯏꯔꯥꯟꯅ ꯍꯥꯏꯔꯦ, "ꯅꯍꯥꯛꯅ ꯊꯥ 1 ꯂꯥꯟ ꯊꯦꯡꯅꯕ ꯇꯥꯔꯁꯨ ꯑꯩꯁꯨ ꯉꯝꯒꯅꯤ, ꯂꯥꯟ ꯁꯨꯡꯂꯦꯞ ꯂꯦꯞꯄꯣꯏ꯫" ꯃꯇꯝ ꯂꯥꯟꯁꯦ ꯂꯦꯞꯄꯒꯤ ꯑꯩꯈꯣꯏ ꯅꯥꯃꯨ ꯅꯤꯁꯥ ꯂꯩꯇ꯭ꯔꯤꯕ, ꯏꯇꯅ ꯂꯥꯟ ꯇꯧꯒꯗꯧꯔꯤ꯫ ꯑꯃꯦꯔꯤꯀꯥꯒꯤ ꯃꯅꯥꯛꯇ ꯂꯩꯔꯤꯕ ꯈꯨꯠꯂꯥꯏꯗꯨꯗꯒꯤꯗꯤ ꯍꯦꯟꯅ ꯃꯁꯤꯡ ꯌꯥꯝꯅ ꯏꯔꯥꯟꯗ ꯂꯩ ꯍꯥꯏꯕꯁꯤ ꯊꯥꯖꯧꯕ꯫ ꯀꯔꯤꯒꯤꯗꯃꯛꯇ? ꯏꯔꯥꯟꯗꯤ ꯈꯨꯠꯂꯥꯏꯁꯤ ꯌꯥꯝꯅ ꯍꯣꯡꯅ ꯁꯥꯕ ꯑꯃꯁꯨꯡ ꯌꯥꯝꯅ ꯍꯣꯡꯅ ꯁꯦꯝꯕ ꯉꯝꯃꯦꯕ꯫ ꯃꯔꯝꯅ ꯃꯔꯝ ꯃꯈꯣꯏꯒꯤ ꯃꯅꯥꯛꯇ ꯑꯟꯂꯤꯃꯤꯇꯦꯠ, ꯂꯣꯏꯕ ꯅꯥꯏꯗꯕꯤꯗ ꯈꯨꯠꯂꯥꯏꯁꯦ ꯑꯗꯨꯛꯀꯤ ꯃꯇꯤꯛ ꯁꯥꯔꯒ ꯏꯔꯥꯟꯒꯤ ꯃꯅꯥꯛꯇ ꯈꯨꯠꯂꯥꯏꯁꯦ ꯂꯩꯈ꯭ꯔꯦ꯫ ꯑꯃꯦꯔꯤꯀꯥꯒꯤꯗ ꯂꯩꯕ ꯈꯨꯠꯂꯥꯏꯁꯤꯡ ꯑꯁꯤꯁꯨ ꯂꯩ, ꯂꯩꯕ ꯇꯥꯔꯁꯨ ꯃꯣꯏ ꯈꯨꯠꯂꯥꯏꯁꯤꯡ ꯇꯥꯡꯉꯦꯕ, ꯃꯗꯨꯒꯤꯗ ꯃꯥꯡꯉꯤꯕ ꯈꯨꯗꯤꯡꯃꯛ ꯁꯦꯝꯒꯠꯂꯛꯄ ꯃꯇꯝ, ꯃꯇꯝ ꯈꯔ ꯆꯪꯒꯅꯦꯕ꯫ ꯂꯦꯀꯤꯟ ꯏꯔꯥꯟꯗꯗꯤ ꯃꯗꯨ ꯃꯥꯡꯈꯤꯕ ꯈꯨꯗꯤꯡꯃꯛ ꯁꯦꯝꯒꯠꯂꯛꯄ ꯃꯇꯝ ꯏꯊꯨ ꯊꯨꯅ ꯔꯤꯀꯣꯚꯔꯤ ꯇꯧꯕ ꯑꯃꯁꯨꯡ ꯁꯦꯝꯒꯠꯄ ꯉꯝꯃꯦꯕ꯫ ꯀꯔꯤꯒꯤꯗꯃꯛꯇ? ꯃꯈꯣꯏꯗ ꯈꯨꯠꯂꯥꯏꯁꯦ ꯍꯣꯡꯅ, ꯌꯥꯝꯅ ꯍꯣꯡꯕ ꯃꯑꯣꯡꯗ ꯁꯥꯕ ꯉꯝꯃꯦꯕ ꯏꯔꯥꯟꯅ꯫ ꯑꯗꯨꯅ ꯏꯔꯥꯟꯗ ꯂꯩꯔꯤꯕ ꯈꯨꯠꯂꯥꯏ ꯑꯃꯦꯔꯤꯀꯥꯗ ꯂꯩꯇꯕ ꯈꯔ ꯌꯥꯎꯋꯦꯕ꯫ ꯀꯔꯝꯕ? ꯑꯃꯦꯔꯤꯀꯥꯗ ꯂꯩꯔꯤꯕ ꯈꯨꯠꯂꯥꯏ ꯑꯃꯁꯨꯡ ꯑꯃꯦꯔꯤꯀꯥꯅ ꯖꯣꯕ ꯏꯔꯥꯟꯒ ꯃꯈꯣꯏ ꯀꯟꯇ꯭ꯔꯤ ꯃꯔꯛꯇ ꯃꯌꯥꯝ ꯑꯃ ꯊꯠꯅꯕꯅꯤꯅ ꯂꯥꯞꯄꯤꯗꯅ, ꯃꯗꯨꯅ ꯀꯥꯞꯄꯛꯄ ꯃꯇꯝꯗ ꯕꯣꯝ ꯇꯣꯞ ꯃꯤꯁꯥꯏꯜꯗꯨ ꯀꯥꯞꯄꯛꯄ ꯃꯇꯝꯗ, ꯏꯔꯥꯟ ꯌꯧꯔꯛꯄ ꯃꯇꯝꯗ ꯈꯔ ꯃꯈꯣꯏꯗ ꯐꯔꯛ ꯇꯥꯕ ꯑꯗꯨꯒꯨꯝꯕ ꯅꯛꯅ ꯇꯧꯔꯒꯗꯤ ꯐꯩꯗꯅ, ꯃꯣꯏ ꯌꯧꯍꯟꯅꯤꯡꯉꯤ ꯃꯐꯝꯗꯨ ꯌꯧꯕ ꯉꯝꯃꯤꯗꯅ꯫ ꯋꯥꯁꯦ ꯑꯗꯨꯒꯨꯝꯕ ꯃꯐꯝ ꯑꯗꯨ ꯌꯧꯔꯛꯄ ꯉꯝꯕ ꯑꯄꯤꯛ ꯑꯄꯤꯛꯄ ꯃꯤꯁꯥꯏꯜ ꯅꯠꯇ꯭ꯔꯒ ꯕꯣꯝꯁꯤ ꯃꯌꯥꯝ ꯑꯃ ꯃꯈꯣꯏ ꯏꯔꯥꯟꯒꯤ ꯃꯅꯥꯛꯇ ꯂꯩꯌꯦꯕ꯫ ꯂꯦꯀꯤꯟ ꯑꯃꯦꯔꯤꯀꯥꯗꯨꯒꯤ ꯃꯅꯥꯛꯇꯗꯤ ꯂꯩꯇꯦꯕ꯫ ꯑꯃꯦꯔꯤꯀꯥꯗꯨꯒꯤ ꯃꯅꯥꯛꯇ ꯂꯩꯁꯦ ꯁꯥꯊꯤ ꯁꯥꯊꯤꯕ ꯂꯩꯕꯅꯦꯕ꯫ ꯂꯦꯀꯤꯟ ꯏꯔꯥꯟꯗꯨꯒꯤ ꯃꯅꯥꯛꯇ ꯁꯥꯊꯤꯕꯁꯨ ꯂꯩꯌꯦꯕ, ꯂꯦꯀꯤꯟ ꯃꯆꯥ ꯃꯆꯥ ꯑꯄꯤꯛꯄ꯫ ꯑꯗꯣ ꯑꯃꯦꯔꯤꯀꯥ ꯑꯁꯤꯒ ꯏꯔꯥꯟ ꯑꯁꯤꯒ ꯂꯥꯟ ꯊꯦꯡꯅꯔꯛꯄ ꯃꯇꯝꯗ ꯏꯔꯥꯟꯁꯨ ꯁꯣꯛꯀꯅꯤ, ꯇꯧ ꯇꯧ ꯑꯃꯦꯔꯤꯀꯥ ꯁꯣꯛꯀꯅꯦꯕ꯫ ꯂꯦꯀꯤꯟ ꯁꯣꯛꯄ ꯃꯇꯝꯗ ꯏꯔꯥꯟ ꯑꯗꯨꯅ ꯃꯥꯡꯉꯤꯕ ꯑꯗꯨꯗꯒꯤ ꯑꯃꯦꯔꯤꯀꯥꯅ ꯍꯦꯟꯅ ꯃꯥꯡꯒꯅꯤ ꯍꯥꯏꯌꯦꯕ꯫ ꯀꯔꯤꯒꯤꯗꯃꯛꯇ ꯍꯥꯏꯕ ꯃꯇꯝꯗ ꯏꯔꯥꯟ ꯑꯗꯨꯅ ꯃꯥꯡꯉꯤꯕ ꯑꯗꯨꯗꯤꯅꯦ, ꯈꯔ ꯊꯨꯅ ꯔꯤꯀꯣꯚꯔꯤ ꯑꯃꯁꯨꯡ ꯍꯦꯟꯒꯠꯄ ꯉꯝꯃꯦꯕ꯫ ꯑꯃꯦꯔꯤꯀꯥꯗ ꯃꯥꯡꯉꯤꯗꯨ ꯑꯗꯨꯗꯤ ꯉꯝꯃꯣꯏꯕ꯫ ꯑꯃꯦꯔꯤꯀꯥꯅ ꯈꯜꯂꯤ ꯀꯔꯤꯅ, ꯃꯣꯏꯒꯤ ꯑꯂꯤ ꯈꯥꯝꯅꯤꯁꯤ ꯍꯥꯠꯇꯣꯛꯈꯤꯕ ꯇꯥꯔꯗꯤ ꯂꯤꯗꯔ ꯑꯃ ꯑꯩꯅ ꯑꯩꯒꯤ ꯈꯨꯠꯇꯒꯤ ꯑꯃ ꯐꯝꯍꯜꯂꯅꯤ, ꯑꯗꯨꯒ ꯑꯩꯅ ꯀꯟꯇ꯭ꯔꯣꯜ ꯇꯧꯕ ꯑꯋꯥꯝꯁꯤꯡ ꯑꯩ ꯈꯨꯠꯇ ꯂꯥꯛꯑꯅꯤ ꯁꯤꯅꯦꯕ꯫ ꯕꯦꯁꯔꯝ ꯑꯗꯨꯅꯗꯤ ꯀꯕꯤꯗꯤ ꯌꯥꯔꯣꯏꯕ꯫ ꯏꯔꯥꯟꯅ ꯍꯦꯛ ꯕꯟꯌꯥꯃꯤꯟ ꯅꯦꯇꯟꯌꯥꯍꯨ ꯂꯩꯈꯤꯗꯕ ꯃꯇꯨꯡꯗꯒꯤ ꯃꯈꯣꯏ ꯑꯃꯠꯇ ꯑꯣꯏꯅ ꯏꯠꯇꯤꯍꯥꯗ ꯑꯃ ꯃꯨꯠꯇꯍꯤꯗ ꯑꯣꯏꯔꯒꯅꯦ, ꯄꯨꯝꯅꯃꯛꯁꯤꯡꯗ ꯂꯥꯟꯊꯦꯡꯅꯕ ꯉꯝꯃꯅꯤ ꯍꯥꯏꯕꯒꯤ ꯃꯑꯣꯡ ꯑꯃꯗ ꯂꯩꯔꯕꯅꯦꯕ꯫ ꯑꯗꯨꯅ ꯏꯔꯥꯟꯅ ꯀꯅꯥꯒꯨꯝꯕ ꯑꯃꯐꯥꯎ ꯀꯤꯕꯤꯗꯦ꯫ ꯉꯁꯤ ꯌꯦꯡꯉꯨ, ꯏꯁꯂꯥꯝꯒꯤ ꯀꯟꯇ꯭ꯔꯤ ꯑꯗꯨꯛ ꯌꯥꯝꯅ ꯌꯥꯝꯈ꯭ꯔꯕ ꯀꯌꯥꯝꯁꯤꯡ ꯑꯁꯤꯅ ꯏꯁꯂꯥꯝ ꯑꯁꯤꯒꯤ ꯃꯇꯦꯡ ꯄꯥꯡꯒꯦ ꯍꯥꯏꯕ ꯃꯇꯝꯗ ꯑꯗꯨꯝ ꯁꯥꯎꯗꯤꯁꯨ ꯑꯇꯣꯞ ꯑꯇꯣꯞꯄ ꯂꯝꯁꯤꯡ ꯑꯁꯤꯁꯨ ꯑꯗꯨꯒꯨꯝꯂꯕ ꯑꯃꯦꯔꯤꯀꯥꯒꯤ ꯗꯣꯅꯥꯜꯗ ꯇ꯭ꯔꯝꯞ ꯑꯗꯨꯒꯤ ꯃꯊꯨꯟꯗꯨ ꯂꯦꯛꯑꯒ ꯃꯈꯣꯏꯅ ꯆꯥꯔꯤꯕꯅꯦꯕ꯫ ꯑꯗꯩ ꯕꯦꯁꯔꯝ ꯑꯜꯂꯥꯍ ꯔꯕꯨꯜ ꯏꯖꯠꯀꯤ ꯃꯃꯥꯡꯗ ꯉꯁꯤ ꯅꯣꯡꯃꯗꯤ ꯅꯈꯣꯏ ꯁꯣꯏꯗꯅ ꯄꯥꯎꯈꯨꯝ ꯄꯤꯔꯒꯅꯤ꯫ ꯂꯦꯀꯤꯟ ꯑꯩꯈꯣꯏ ꯄꯨꯝꯅꯃꯛꯅ ꯉꯁꯤ ꯇꯧꯒꯗꯕꯗꯤ ꯀꯔꯤꯅꯣ ꯍꯥꯏꯕ ꯃꯇꯝꯗ ꯑꯩꯈꯣꯏ ꯑꯜꯂꯥꯍꯗ ꯀꯞꯄꯒ ꯍꯥꯏꯖꯁꯤ, ꯑꯜꯂꯥꯍꯗ ꯅꯤꯖꯁꯤ, ꯑꯜꯂꯥꯍꯗ ꯍꯥꯏꯖꯁꯤ꯫ ꯑꯩꯈꯣꯏꯒꯤ ꯃꯅꯥꯛꯇ ꯑꯌꯥꯇꯨꯜꯂꯥ ꯑꯂꯤ ꯈꯥꯝꯅꯤ ꯂꯩꯈꯤꯗꯕ ꯃꯇꯝꯗ ꯑꯃꯦꯔꯤꯀꯥ ꯈꯨꯠ ꯃꯁꯥꯃꯛꯀꯤ ꯗꯣꯅꯥꯜꯗ ꯇ꯭ꯔꯝꯞ ꯑꯗꯨꯒꯤ ꯃꯇꯨꯡ ꯏꯜꯂꯝꯕ ꯃꯤꯑꯣꯏ ꯀꯌꯥ ꯀꯌꯥ ꯑꯃꯦꯔꯤꯀꯥꯒꯤ ꯃꯔꯛ ꯑꯗꯨꯗ ꯄ꯭ꯔꯣꯇꯦꯁ ꯇꯧꯔꯒ ꯅꯍꯥꯛꯅ ꯑꯃꯦꯔꯤꯀꯥ ꯅꯈꯣꯏꯅ ꯂꯥꯟ ꯊꯦꯡꯅꯕ ꯃꯇꯝꯗ ꯑꯉꯥꯡ ꯁ꯭ꯀꯨꯜꯒꯤ ꯃꯔꯛꯇ ꯕꯣꯝ ꯊꯥꯖꯤꯜꯂꯒ ꯃꯈꯣꯏ ꯀꯔꯤꯒꯤꯗꯃꯛꯇ ꯍꯥꯠꯇꯣꯛ, ꯑꯉꯥꯡ 170 ꯍꯥꯠꯇꯣꯛꯄ ꯀꯥꯏꯁꯦ ꯚꯥꯏ, ꯌꯥꯝꯈ꯭ꯔꯕ ꯐꯦꯃꯤꯂꯤ ꯀꯌꯥꯒꯤ ꯑꯉꯥꯡꯅꯦ ꯚꯥꯏ꯫ ꯑꯗꯨ ꯌꯥꯅꯤꯡꯗꯦ ꯍꯥꯏꯅ ꯏꯟꯗꯤꯌꯥꯒꯤ ꯃꯐꯝ ꯀꯣꯅꯦ ꯀꯣꯅꯦ, ꯖꯝꯃꯨ ꯀꯥꯁꯃꯤꯔꯗ, ꯑꯇꯣꯞꯄꯗ UPꯗ, ꯅꯠꯇ꯭ꯔꯒꯅ ꯑꯩꯈꯣꯏꯒꯤ ꯇꯦꯂꯪꯒꯅꯥꯗ ꯃꯐꯝ ꯀꯌꯥ ꯀꯌꯥꯁꯤꯡꯗ ꯑꯌꯥꯇꯨꯜꯂꯥ ꯑꯂꯤ ꯈꯥꯝꯅꯤ ꯍꯥꯠꯈꯤꯕ ꯑꯁꯤꯒꯤ ꯌꯥꯅꯤꯡꯗꯕꯒꯤ ꯄ꯭ꯔꯣꯇꯦꯁ ꯉꯁꯤꯁꯨ ꯆꯠꯂꯒ ꯑꯗꯨꯃꯛ ꯇꯧꯔꯤꯕꯅꯦꯕ꯫ ꯗꯨꯅꯤꯌꯥꯒꯤ ꯀꯣꯅꯦ ꯀꯣꯅꯦ ꯁꯥꯎꯗꯤ ꯑꯔꯕꯀꯤ ꯃꯤꯑꯣꯏꯁꯤꯡ, ꯑꯇꯣꯞ ꯑꯇꯣꯞꯄ ꯀꯇꯔꯒꯤ, ꯌꯃꯟꯒꯤ ꯃꯤꯑꯣꯏꯁꯤꯡ ꯑꯁꯤꯡꯁꯤꯅ, ꯃꯤꯗꯜ ꯏꯁꯇ ꯂꯩꯔꯤꯕ ꯃꯤꯑꯣꯏꯁꯤꯡ ꯑꯁꯤꯒꯤ ꯅꯤꯡꯊꯧ ꯕꯥꯗꯁꯥꯁꯤꯡ ꯑꯁꯤꯅ ꯑꯃꯦꯔꯤꯀꯥꯒꯤ ꯄꯩꯁꯥ ꯈꯔ ꯄꯥꯝꯕ, ꯂꯂꯣꯟ ꯏꯇꯤꯛ ꯇꯧꯕ ꯑꯗꯨꯒꯤ ꯃꯔꯥꯡ ꯀꯥꯏꯅꯤꯡꯉꯥꯏꯒꯤꯗꯃꯛꯇ ꯈꯜꯂꯒ ꯃꯈꯣꯏꯅ ꯑꯃꯦꯔꯤꯀꯥꯒꯤ ꯃꯊꯨꯟ ꯂꯦꯛꯄꯒꯤ ꯋꯥꯅꯦꯕ꯫ ꯂꯦꯀꯤꯟ ꯑꯃꯦꯔꯤꯀꯥꯒꯤ ꯃꯤꯑꯣꯏꯁꯤꯡ ꯑꯗꯨꯒꯤ ꯃꯇꯨꯡ ꯏꯜꯂꯤꯕ ꯅꯤꯡꯊꯧꯁꯤꯡ ꯑꯗꯨꯒꯤ ꯑꯋꯥꯝꯁꯤꯡ ꯑꯗꯨꯒꯤ ꯈꯨꯟꯒꯤ ꯃꯤꯑꯣꯏꯁꯤꯡ ꯑꯗꯨꯅꯗꯤ ꯏꯔꯥꯟꯒꯤ ꯁꯄꯣꯔꯇꯔ ꯃꯈꯣꯏ ꯄꯨꯝꯅꯃꯛ ꯂꯩꯌꯦꯕ꯫ ꯏꯔꯥꯟꯒꯤꯗꯃꯛꯇ ꯃꯈꯣꯏ ꯄ꯭ꯔꯣꯇꯦꯁ ꯇꯧꯔꯤ, ꯔꯦꯂꯤ ꯆꯠꯂꯤꯕ ꯍꯧꯖꯤꯛꯁꯨ ꯀꯟꯅ ꯃꯈꯣꯏ꯫ ꯑꯗꯨꯅ ꯃꯈꯣꯏꯅ ꯈꯜꯂꯦ ꯑꯃꯦꯔꯤꯀꯥꯅ, "ꯑꯁ, ꯑꯩꯈꯣꯏꯅ ꯅꯝꯈꯥꯏ ꯂꯣꯏꯔꯦ, ꯃꯈꯣꯏꯕꯨ ꯀꯩꯗꯧꯗ꯭ꯔꯣꯃꯣ, ꯀꯔꯤ ꯇꯧꯗ꯭ꯔꯣꯃꯣ?" ꯍꯥꯏꯅ ꯈꯜꯂꯦ꯫ ꯑꯗꯨꯅꯗꯤ ꯀꯕꯤꯗ ꯌꯥꯔꯣꯏ꯫ ꯏꯔꯥꯟꯅ ꯀꯔꯤꯒꯨꯝꯕ ꯑꯃꯐꯥꯎꯕ ꯑꯀꯤꯕ ꯂꯩꯇꯦ꯫ ꯉꯁꯤꯁꯨ, ꯍꯧꯖꯤꯛ ꯍꯧꯖꯤꯛ ꯉꯁꯤꯒꯤꯁꯨ ꯅ꯭ꯌꯨꯁꯇ ꯐꯪꯕ ꯉꯝꯃꯤ, ꯀꯔꯤ ꯍꯥꯏꯅ, ꯏꯔꯥꯟꯅ ꯑꯗꯨꯒꯨꯝꯂꯕ ꯏꯖꯔꯦꯜꯒꯤ ꯃꯐꯝꯁꯤꯡꯗ ꯕꯣꯝ ꯇꯣꯞ ꯀꯥꯞꯁꯤꯜꯂꯒ ꯂꯣꯏꯁꯤꯟꯈ꯭ꯔꯦ ꯍꯥꯏꯅ꯫ ꯏꯔꯥꯟꯒꯤ ꯃꯅꯥꯛꯇ ꯂꯩꯔꯤꯕ ꯕꯣꯝ ꯑꯁꯨꯝꯅ ꯏꯖꯔꯦꯜꯁꯤꯗꯤ ꯃꯇꯝ ꯈꯔꯗ, ꯃꯤꯅꯤꯠ ꯈꯔꯗ, ꯄꯨꯡ ꯈꯔꯗ ꯏꯔꯥꯟꯅ ꯂꯣꯏꯊꯣꯛꯄ ꯉꯝꯃꯦꯕ꯫ ꯑꯗꯨꯕꯨ ꯍꯦꯛꯇ ꯂꯣꯏꯕ ꯌꯥꯗꯕꯒꯤꯗꯃꯛꯇ ꯂꯣꯏꯗ꯭ꯔꯤꯕꯅꯦꯕ꯫ ꯑꯗꯨꯒ ꯑꯩꯅ ꯃꯌꯥꯝꯗ ꯍꯥꯏꯖꯅꯤꯡꯕ ꯑꯃꯅ ꯀꯔꯤꯅꯣ ꯍꯥꯏꯕ ꯃꯇꯝꯗ, ꯉꯁꯤ ꯑꯩꯈꯣꯏꯒꯤ ꯁꯃꯥꯖ ꯑꯁꯤꯗ ꯃꯨꯁꯜꯃꯥꯟꯁꯤꯡꯅ ꯃꯥꯏꯀꯩ ꯃꯥꯏꯀꯩ ꯈꯨꯗꯤꯡꯃꯛꯇ ꯋꯥꯔꯤꯕ ꯈꯨꯗꯤꯡꯃꯛꯁꯤꯡ ꯑꯁꯦ ꯑꯩꯈꯣꯏ ꯑꯜꯂꯥꯍꯒꯤ ꯃꯥꯏꯀꯩ ꯆꯪꯁꯤꯟꯁꯤ, ꯑꯜꯂꯥꯍꯗ ꯗꯨꯋꯥ ꯇꯧꯁꯤ, ꯑꯜꯂꯥꯍꯗ ꯍꯥꯏꯁꯤ꯫ ꯑꯗꯨꯒ ꯗꯦꯈꯣ, ꯑꯗꯨꯒ ꯑꯔꯣꯏꯕꯗ ꯑꯩꯅ ꯃꯌꯥꯝꯗ ꯍꯥꯏꯖꯒꯦ, ꯑꯩꯈꯣꯏ ꯃꯅꯤꯄꯨꯔꯒꯤ ꯃꯤꯑꯣꯏ ꯁꯥꯊꯤꯁꯤꯡ, ꯑꯩꯈꯣꯏꯅ ꯑꯌꯥꯇꯨꯜꯂꯥ ꯑꯂꯤ ꯈꯥꯝꯅꯤ ꯁꯤꯈꯤꯕ ꯃꯇꯝꯗ ꯃꯅꯤꯄꯨꯔ ꯃꯨꯁꯂꯤꯝ ꯀꯥꯡꯕꯨꯁꯤꯡ, ꯃꯩꯇꯩ ꯄꯥꯉꯜ ꯑꯩꯈꯣꯏꯅ ꯅꯨꯡꯉꯥꯏꯇꯕ ꯊꯃꯣꯏꯗ ꯐꯣꯡꯗꯣꯛꯑꯒ ꯐꯦꯁꯕꯨꯛꯇ ꯅꯠꯇ꯭ꯔꯒꯅ ꯚꯤꯗꯤꯑꯣꯗ ꯑꯞꯂꯣꯗ ꯇꯧꯕ ꯃꯇꯝꯗ ꯃꯩꯇꯩꯁꯤꯡ ꯑꯁꯤꯅ ꯋꯥꯈꯜ ꯅꯨꯡꯉꯥꯏꯇꯕ ꯑꯃꯁꯨꯡ ꯌꯥꯝꯅ ꯀꯜꯂꯛꯄ ꯃꯤꯍꯧꯕꯒꯤ ꯃꯑꯣꯡꯗ ꯀꯃꯦꯟ ꯇꯧꯕ ꯑꯃꯁꯨꯡ ꯇꯧꯕ, ꯀꯩ ꯇꯧꯕ ꯌꯥꯎꯏ꯫ ꯃꯗꯨ ꯇꯧꯒꯅꯨ꯫ ꯀꯔꯤꯒꯤꯗꯃꯛꯇ? ꯃꯔꯝꯗꯤ ꯑꯩꯈꯣꯏꯅ ꯁꯞꯄꯣꯔꯠ ꯇꯧꯔꯤꯕ ꯑꯁꯤꯗꯤ ꯚꯥꯏ, ꯑꯩꯈꯣꯏꯒꯤ ꯃꯤꯑꯣꯏꯕꯒꯤꯗꯃꯛꯇ ꯁꯞꯄꯣꯔꯠ ꯇꯧꯐꯝ ꯊꯣꯛꯏꯕꯅꯦꯕ꯫ ꯅꯈꯣꯏꯁꯨ ꯑꯩꯈꯣꯏ ꯅꯨꯡꯁꯤꯕ ꯑꯣꯏꯇꯥꯔꯒꯗꯤ ꯃꯁꯤꯗ ꯅꯈꯣꯏꯁꯨ ꯅꯨꯡꯉꯥꯏꯇꯕ ꯐꯣꯡꯗꯣꯛꯀꯗꯕꯅꯦꯕ꯫ ꯑꯗꯨꯒ ꯑꯃꯦꯔꯤꯀꯥ ꯑꯃꯁꯨꯡ ꯀꯔꯝꯕ ꯃꯐꯝ, ꯏꯖꯔꯦꯜ ꯍꯥꯏꯔꯤꯕ ꯃꯐꯝꯗ ꯂꯩꯔꯤꯕ ꯃꯤꯑꯣꯏꯁꯤ ꯅꯈꯣꯏ ꯀꯅꯥꯅꯣ ꯈꯪꯕ꯭ꯔꯥ? ꯏꯁꯥꯏ ꯀꯥꯡꯕꯨ, ꯈ꯭ꯔꯤꯁꯇꯤꯌꯥꯟ ꯀꯥꯡꯕꯨ ꯉꯥꯛꯇꯅꯦꯕ꯫ ꯏꯁꯥꯏ ꯀꯥꯡꯕꯨ, ꯈ꯭ꯔꯤꯁꯇꯤꯌꯥꯟ ꯑꯃꯁꯨꯡ ꯌꯍꯨꯗꯤ ꯍꯥꯏꯁꯤ ꯀꯅꯥꯅꯣ ꯅꯣꯏ ꯈꯪꯕ꯭ꯔꯣ? ꯌꯍꯨꯗꯤ ꯍꯥꯏꯔꯤꯁꯤꯅꯦꯕ ꯃꯅꯤꯄꯨꯔꯗ ꯃꯤꯑꯣꯏ ꯈꯔ ꯇꯥꯔꯤꯕ ꯀꯨꯀꯤ ꯀꯥꯡꯕꯨꯁꯤꯡꯒꯤ ꯍꯤꯁꯇ꯭ꯔꯤ ꯈꯪꯗꯕꯒꯤꯅꯦꯕ ꯅꯈꯣꯏꯅ꯫ ꯃꯈꯣꯏ ꯀꯨꯀꯤ ꯍꯥꯏꯕ ꯃꯤꯑꯣꯏꯁꯤꯡ ꯑꯁꯤꯅꯦꯕ ꯈ꯭ꯔꯤꯁꯇꯤꯌꯥꯟ, ꯃꯣꯏꯗꯤ ꯈ꯭ꯔꯤꯁꯃꯥꯁ ꯀꯥꯡꯕꯨ ꯂꯥꯠꯄ ꯃꯤꯑꯣꯏꯁꯤꯡꯗꯨꯅ, ꯃꯈꯣꯏꯁꯤꯡ ꯑꯁꯤꯅꯦꯕ ꯌꯍꯨꯗꯤꯁꯦ꯫ ꯑꯗꯨꯅ ꯑꯩꯈꯣꯏꯗꯤ ꯃꯨꯁꯜꯃꯥꯟ ꯑꯗꯨꯒꯤ ꯃꯇꯦꯡ ꯄꯥꯡꯗꯕꯗ ꯅꯈꯣꯏꯒꯤ ꯌꯦꯛꯅꯔꯒ ꯂꯩꯔꯤꯕ ꯀꯨꯀꯤ ꯀꯥꯡꯕꯨꯁꯤꯡ, ꯌꯍꯨꯗꯤꯁꯤꯡ ꯑꯁꯤꯒꯤ ꯃꯇꯦꯡ ꯄꯥꯡꯕꯗꯨꯗꯤ ꯅꯈꯣꯏ ꯅꯨꯡꯉꯥꯏꯒꯗ꯭ꯔꯅꯦ? ꯑꯗꯨ ꯑꯣꯏꯇꯥꯔꯗꯤ ꯑꯗꯨꯒꯤ ꯑꯦꯇꯕꯥꯔꯗꯤ ꯑꯩꯈꯣꯏꯅ ꯃꯇꯦꯡ ꯄꯥꯡꯉꯤꯕ ꯃꯤꯁꯤꯡ ꯑꯁꯤꯒꯤꯗꯃꯛꯇ ꯅꯈꯣꯏꯁꯨ ꯃꯇꯦꯡ ꯄꯥꯡꯐꯝ ꯊꯣꯛꯇ꯭ꯔꯅꯦ? ꯊꯣꯛꯑꯝꯒꯅꯤꯗ꯫ ꯑꯗꯨꯅ ꯍꯧꯖꯤꯛꯁꯨ ꯑꯩꯈꯣꯏꯒꯤ ꯄꯨꯝꯅꯃꯛ ꯑꯜꯂꯥꯗ ꯍꯥꯏꯖꯁꯤ, ꯑꯜꯂꯥꯗ ꯅꯤꯁꯤ꯫ ꯑꯗꯨꯅ ꯍꯧꯖꯤꯛ ꯑꯜꯂꯥ ꯇꯥꯂꯥꯅ ꯑꯁꯨꯝ ꯇꯧ, ꯁꯨꯝ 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 ꯆꯠꯂꯕꯒꯤ ꯃꯇꯨꯡꯗ ꯑꯔꯣꯏꯕ ꯖꯃꯥꯅ ꯑꯃ ꯂꯥꯛꯀꯅꯤ꯫ ꯃꯇꯝ ꯑꯗꯨꯗꯗꯤ ꯐꯤꯔꯥꯜ ꯑꯃꯨꯕ ꯄꯥꯏꯕ ꯃꯤꯑꯣꯏꯁꯤꯡ ꯍꯥꯏꯕꯗꯤ ꯏꯔꯥꯟ ꯑꯣꯏꯕ ꯌꯥꯏ, ꯂꯦꯀꯤꯟ ꯀꯔꯝꯕ ꯑꯣꯏꯒꯗꯕꯅꯣ ꯑꯜꯂꯥ ꯈꯛꯇꯅ ꯈꯪꯈ꯭ꯔꯦ꯫ ꯃꯈꯣꯏꯁꯤꯡ ꯑꯁꯤꯅ ꯑꯜꯂꯥꯍꯅ ꯃꯄꯥꯡꯒꯜ ꯏꯇꯅꯥ ꯄꯤꯒꯅꯤ, ꯏꯇꯅꯥ ꯄꯤꯒꯅꯤ, ꯀꯅꯥꯒꯨꯝꯕ ꯃꯤ ꯑꯃꯐꯥꯎꯅ ꯃꯈꯣꯏ ꯃꯥꯏꯊꯤꯕ ꯄꯤꯕ ꯉꯝꯃꯣꯏ꯫ ꯐꯤꯔꯥꯜ ꯑꯃꯨꯕ ꯄꯥꯏꯔꯒ ꯃꯈꯣꯏꯁꯤꯡ ꯑꯁꯤ ꯂꯥꯟꯊꯦꯡꯅꯔ, ꯂꯥꯟꯊꯦꯡꯅꯔ, ꯂꯥꯟꯊꯦꯡꯅꯔ ꯂꯥꯛꯀꯅꯤ꯫ ꯂꯥꯛꯄ ꯃꯇꯝꯗ ꯀꯅꯥꯒꯨꯝꯕ ꯑꯃꯐꯥꯎꯅ ꯃꯥꯏꯊꯤꯕ ꯄꯤꯕ ꯉꯝꯃꯣꯏ꯫ ꯌꯍꯥ ꯇꯛ ꯀꯤ ꯏꯃꯥꯝ ꯃꯦꯍꯗꯤꯒꯤ ꯃꯅꯥꯛꯇ ꯌꯧꯔꯒ ꯏꯃꯥꯝ ꯃꯦꯍꯗꯤ ꯑꯁꯤꯒꯤ ꯃꯇꯦꯡ ꯄꯥꯡꯉꯒ ꯄꯨꯔꯥ ꯗꯨꯅꯤꯌꯥ ꯃꯁꯥ ꯄꯨꯝꯅꯃꯛꯇ ꯏꯁꯂꯥꯝꯒꯤ ꯐꯤꯔꯥꯜ ꯌꯨꯝꯈꯠꯀꯅꯤ꯫ ꯃꯗꯨꯒꯤ ꯃꯇꯝ ꯑꯗꯨ ꯀꯨꯏꯔꯛꯇ꯭ꯔꯕꯅꯤ꯫ ꯂꯍꯥꯀꯤꯟ ꯑꯩꯈꯣꯏꯒꯤ ꯏꯔꯥꯟꯗ ꯂꯩꯕ ꯃꯤꯑꯣꯏꯁꯤꯡ ꯁꯤꯌꯥ ꯀꯥꯡꯕꯨ ꯖꯔꯨꯔ ꯁꯤꯌꯥꯅꯤ, ꯂꯦꯀꯤꯟ ꯖꯟꯅꯠ ꯆꯪꯕ, ꯖꯍꯟꯅꯝ ꯆꯪꯕ ꯃꯗꯨ ꯑꯩꯈꯣꯏꯒꯤ ꯃꯥꯃꯤꯂꯥ ꯅꯠꯇꯦ, ꯑꯜꯂꯥꯍꯒꯤ ꯃꯥꯃꯤꯂꯥꯅꯤ꯫ ꯂꯦꯀꯤꯟ ꯑꯩꯈꯣꯏꯒꯤꯗꯃꯛꯇꯗꯤ ꯃꯨꯁꯜꯃꯥꯟ, ꯑꯩꯈꯣꯏꯒꯤꯗꯃꯛꯇ ꯆꯞ ꯌꯨꯡꯅ ꯂꯦꯞꯂꯤꯕ ꯃꯤꯑꯣꯏꯁꯤꯡ ꯑꯁꯤꯒꯤꯗꯃꯛꯇ ꯑꯩꯈꯣꯏꯅ ꯑꯜꯂꯥꯍꯗ ꯍꯥꯏꯖꯕ ꯑꯃꯁꯨꯡ ꯃꯈꯣꯏꯒꯤ ꯃꯇꯦꯡ ꯄꯥꯡꯕ꯫ ꯉꯁꯤ ꯃꯤꯗꯜ ꯏꯁꯇ ꯂꯩꯔꯤꯕ ꯃꯨꯁꯜꯃꯥꯟꯒꯤ ꯀꯟꯇ꯭ꯔꯤ ꯀꯌꯥꯅꯣ, ꯃꯈꯣꯏ ꯄꯨꯝꯅꯃꯛꯅ ꯉꯁꯤ ꯑꯔꯕꯇꯒꯤ ꯅꯠꯇ꯭ꯔꯒꯅ ꯁꯥꯎꯗꯤꯒꯤ ꯃꯐꯝ ꯈꯨꯗꯤꯡꯃꯛꯁꯤꯡ, ꯃꯐꯝ ꯀꯌꯥꯁꯤꯡ ꯑꯁꯤꯅ ꯑꯃꯦꯔꯤꯀꯥꯒꯤ ꯄꯩꯁꯥ ꯈꯔ ꯄꯥꯝꯕꯒꯤꯗꯃꯛꯇ ꯃꯈꯣꯏꯅ ꯉꯁꯤ ꯃꯨꯁꯜꯃꯥꯟꯒꯤ ꯑꯉꯥꯡ ꯀꯌꯥ ꯑꯃꯁꯨꯡ ꯑꯋꯥꯕ ꯀꯌꯥ ꯇꯥꯔꯕ ꯉꯁꯤꯒꯤꯗꯃꯛꯇ ꯃꯈꯣꯏ ꯄꯨꯝꯅꯃꯛꯁꯤꯡ ꯑꯃꯠꯇ ꯃꯥꯟꯅꯕ ꯃꯇꯝꯗ ꯉꯁꯤ ꯀꯅꯥꯅꯣ ꯑꯃꯦꯔꯤꯀꯥ, ꯉꯁꯤ ꯏꯖꯔꯦꯜ ꯀꯅꯥꯅꯣ ꯃꯈꯣꯏꯅ ꯃꯃꯤꯠ ꯍꯟꯖꯤꯜꯂꯒ ꯌꯦꯡꯉꯛꯄ ꯉꯝꯒꯗ꯭ꯔꯥ? ꯂꯦꯀꯤꯟ ꯉꯁꯤꯗꯤ ꯑꯗꯨꯒꯨꯝꯂꯕ ꯃꯤꯑꯣꯏꯁꯤꯡ, ꯃꯨꯁꯜꯃꯥꯟꯁꯤꯡ, ꯑꯜꯂꯥꯍꯅ ꯃꯈꯣꯏꯕꯨ ꯑꯆꯧꯕ ꯐꯝꯗ ꯐꯝꯍꯜꯂꯤꯕ ꯑꯗꯨꯒꯤ ꯃꯇꯨꯡ ꯏꯟꯅ ꯃꯈꯣꯏꯅ ꯑꯗꯨꯒꯨꯝꯂꯕ ꯃꯨꯁꯜꯃꯥꯟ ꯑꯋꯥꯕ ꯇꯥꯔꯤꯕꯁꯤꯡ ꯑꯁꯤꯒꯤꯗꯃꯛꯇ ꯃꯇꯦꯡ ꯄꯥꯡꯕ ꯉꯝꯗꯗꯅ ꯉꯁꯤ ꯄꯥꯡꯉꯣꯏ ꯍꯥꯏꯅ ꯈꯜꯂꯒ ꯂꯩꯔꯤꯕ ꯅꯈꯣꯏ, ꯈꯨꯗꯥ ꯑꯜꯂꯥꯍ ꯇꯥꯂꯥꯒꯤ ꯃꯃꯥꯡꯗ ꯅꯣꯡꯃꯗꯤ ꯅꯈꯣꯏ ꯁꯣꯏꯗꯅ ꯂꯦꯞꯀꯅꯤ꯫ ꯃꯗꯨꯒꯤ ꯃꯇꯝ ꯑꯗꯨ ꯅꯈꯣꯏ ꯀꯔꯤ ꯄꯥꯎꯈꯨꯝ ꯄꯤꯕꯅꯣ? ꯑꯜꯂꯥꯍꯅ ꯍꯪꯒꯅꯦꯕ, ꯅꯪꯒꯤ ꯅꯃꯥꯡꯃꯛꯇ ꯃꯨꯁꯜꯃꯥꯟ ꯚꯥꯏ ꯑꯃ ꯑꯋꯥꯕ ꯇꯥꯕ ꯃꯇꯝꯗ ꯅꯪ ꯀꯔꯤ ꯃꯇꯦꯡ ꯄꯥꯡꯉꯛꯄꯅꯣ, ꯀꯔꯤ ꯊꯕꯛ ꯇꯧꯔꯛꯄꯅꯣ ꯍꯥꯏꯅ ꯈꯨꯗꯥꯅ ꯍꯪꯒꯅꯤ꯫ ꯃꯇꯝ ꯑꯗꯨ ꯅꯪ ꯄꯥꯎꯈꯨꯝ ꯄꯤꯗꯕ ꯁꯨꯛꯌꯥ ꯌꯥꯔꯣꯏ꯫ ꯑꯃꯦꯔꯤꯀꯥꯒꯤ ꯁꯞꯄꯣꯔꯠ ꯇꯧꯔꯤꯕ ꯅꯈꯣꯏ ꯕꯦꯁꯔꯝ, ꯏꯀꯥꯏꯕ ꯈꯪꯉꯦ ꯃꯆꯥꯛꯅꯤ꯫ ꯅꯈꯣꯏ ꯁꯤꯔꯔꯣꯏꯗꯕꯒꯨꯝꯅ ꯈꯜꯂꯦ꯫ ꯉꯁꯤꯗꯤ ꯏꯀꯥꯏꯕ ꯈꯪꯗꯕ ꯕꯦꯁꯔꯝ ꯖꯥꯂꯤꯝ ꯅꯤꯡꯊꯧ ꯑꯗꯨꯒꯨꯝꯂꯕ ꯂꯩꯕꯁꯤꯅ ꯃꯔꯝ ꯑꯣꯏꯔꯒ ꯃꯨꯁꯜꯃꯥꯟꯁꯤꯡꯒꯤꯗꯃꯛꯇ, ꯂꯦꯀꯤꯟ ꯏꯔꯥꯟꯗ ꯀꯔꯤꯒꯨꯝꯕ ꯑꯃ ꯄꯔꯋꯥ ꯇꯧꯗꯦ꯫ ꯆꯥꯍꯦ ꯑꯣꯏꯅꯤꯡꯕ ꯀꯟꯇ꯭ꯔꯤ ꯑꯣꯏꯁꯅꯨ, ꯑꯩꯈꯣꯏꯒꯤ ꯑꯃꯁꯨꯡ ꯑꯃꯦꯔꯤꯀꯥꯒꯤ ꯁꯞꯄꯣꯔꯠ ꯇꯧꯕ ꯑꯃꯁꯨꯡ ꯃꯈꯣꯏꯒꯤ ꯃꯇꯦꯡ ꯄꯥꯡꯕ ꯇꯥꯔꯒꯗꯤ ꯃꯗꯨꯁꯨ ꯑꯩꯈꯣꯏꯒꯤ ꯌꯦꯛꯅꯕ ꯑꯣꯏꯒꯅꯤ ꯍꯥꯏꯕꯗꯨ ꯏꯔꯥꯟꯅ ꯄꯨꯔꯥ ꯁꯕꯨꯠ ꯇꯧꯔꯦ꯫ ꯂꯦꯀꯤꯟ ꯁꯥꯎꯗꯤ ꯑꯔꯕꯇ ꯉꯁꯤ ꯐ꯭ꯂꯥꯏꯠ ꯄꯥꯏꯕ ꯌꯥꯗꯅ ꯍꯧꯖꯤꯛ ꯄꯥꯏꯕ ꯌꯥꯗ꯭ꯔꯤ꯫ ꯑꯗꯨꯅ ꯁꯥꯎꯗꯤ ꯑꯔꯕꯀꯤ ꯈ꯭ꯋꯥꯏꯗꯒꯤ ꯆꯥꯎꯕ ꯃꯐꯝ ꯀꯔꯝꯕ? ꯊꯥꯎ ꯊꯦꯜ꯫ ꯃꯈꯣꯏ ꯁꯥꯎꯗꯤꯅ ꯘꯃꯟ ꯇꯀꯕꯨꯔ ꯇꯧꯁꯦ ꯀꯗꯥꯏꯗꯅꯣ? ꯊꯥꯎ ꯁꯨꯡꯗꯣꯛꯑꯒ ꯊꯥꯎ ꯑꯗꯨꯕꯨ ꯌꯣꯜꯂꯒꯅꯦꯕ꯫ ꯂꯦꯀꯤꯟ ꯏꯔꯥꯟꯅ ꯃꯗꯨꯒꯤ ꯃꯐꯝ ꯑꯗꯨꯗ ꯀꯥꯞꯆꯤꯟꯈ꯭ꯔꯦ꯫ ꯃꯗꯨꯒ ꯏꯔꯥꯟ ꯑꯗꯨꯒꯤ ꯃꯅꯨꯡ, ꯑꯔꯕ ꯑꯗꯨꯒꯤ ꯃꯅꯨꯡꯒꯤ ꯈ꯭ꯋꯥꯏꯗꯒꯤ ꯆꯥꯎꯕ ꯇꯦꯜꯒꯤ ꯃꯐꯝꯒꯤ ꯐꯦꯛꯇ꯭ꯔꯤ ꯑꯗꯨꯗ ꯀꯥꯞꯆꯤꯜꯂꯒ ꯃꯗꯨꯒꯤ ꯃꯐꯝ ꯑꯗꯨ ꯍꯧꯖꯤꯛ ꯍꯧꯖꯤꯛ ꯐꯦꯜ ꯑꯣꯏꯔꯤ ꯍꯥꯏꯅ ꯅ꯭ꯌꯨꯁꯇ ꯐꯪꯕ ꯉꯝꯃꯦꯕ꯫ ꯑꯩꯈꯣꯏ ꯆꯨꯝꯃꯤ, ꯃꯨꯁꯜꯃꯥꯟ ꯑꯩꯈꯣꯏ ꯃꯁꯦꯟꯁꯦ ꯊꯤꯅ ꯍꯜꯂꯤꯕꯅꯤ꯫ ꯀꯅꯥꯅ? ꯑꯗꯨꯒꯨꯝꯂꯕ ꯃꯤꯑꯣꯏꯁꯤꯡ꯫ ꯑꯩꯈꯣꯏ ꯃꯁꯦꯟ ꯑꯃꯅ ꯑꯃ ꯊꯤꯅ ꯍꯜꯂꯒꯗꯤ ꯑꯩꯈꯣꯏ ꯃꯄꯥꯡꯒꯜ ꯁꯣꯟꯊꯍꯟꯗ꯭ꯔꯣ? ꯑꯗꯨ ꯊꯤꯅ ꯍꯟꯕꯗ ꯌꯥꯔꯤꯁꯤ ꯀꯅꯥꯅꯅꯣ? ꯏꯔꯥꯟꯅ ꯅꯠꯇꯦ, ꯅꯈꯣꯏꯅꯅꯦꯕ꯫ ꯅꯈꯣꯏꯅ ꯃꯈꯣꯏ ꯃꯇꯦꯡ ꯄꯥꯡꯉꯗꯤ ꯑꯩꯈꯣꯏ ꯇꯧꯔꯛꯄ ꯍꯥꯏꯁꯤꯗꯤ ꯍꯧꯅ ꯁꯥ ꯅꯠꯇ꯭ꯔꯣ? ꯑꯗꯨꯅ ꯑꯩꯈꯣꯏ ꯅꯈꯣꯏ ꯑꯔꯕꯀꯤ ꯃꯇꯦꯡ, ꯑꯩꯈꯣꯏꯗꯤ ꯑꯆꯨꯝꯕ ꯆꯠꯄ ꯃꯤꯗꯣ ꯑꯗꯨꯒꯤꯗꯃꯛꯇ ꯁꯞꯄꯣꯔꯠ ꯇꯧꯒꯗꯕꯅꯤ꯫ ꯍꯧꯖꯤꯛ ꯍꯧꯖꯤꯛ ꯑꯩꯈꯣꯏꯒꯤ ꯃꯤꯠꯌꯦꯡꯗꯗꯤ ꯏꯔꯥꯟ ꯍꯥꯏꯔꯤꯕ ꯂꯝ ꯑꯁꯤꯅ ꯈ꯭ꯋꯥꯏꯗꯒꯤ ꯏꯁꯂꯥꯝꯒꯤꯗꯃꯛꯇ ꯆꯞ ꯌꯨꯡꯅ ꯂꯦꯞꯄ ꯌꯦꯛꯅꯕꯁꯤꯡ ꯑꯁꯤꯒꯤ ꯗꯨꯁꯃꯅꯤ ꯑꯣꯏꯕ ꯍꯥꯏꯕꯁꯦ ꯃꯍꯥꯛꯅꯤ ꯍꯥꯏꯕꯁꯦ ꯑꯩꯈꯣꯏ ꯈꯪꯕ ꯉꯝꯃꯤ꯫ ꯏꯁꯂꯥꯝꯒꯤꯗꯃꯛꯇ ꯑꯆꯨꯝꯕ ꯑꯣꯏꯕ ꯑꯗꯨꯒꯨꯝꯂꯕ ꯏꯔꯥꯟ ꯑꯁꯤꯒꯤ ꯁꯞꯄꯣꯔꯠꯇ ꯂꯩꯕꯤ꯫ ꯑꯇꯩꯁꯨ ꯏꯟꯁꯥ ꯑꯜꯂꯥꯍ ꯏꯔꯥꯟꯒꯤꯗꯃꯛꯇ ꯑꯩꯈꯣꯏ ꯗꯨꯋꯥ ꯇꯧꯁꯤ, ꯑꯜꯂꯥꯍꯗ ꯍꯥꯏꯁꯤ, ꯑꯜꯂꯥꯍꯗ ꯀꯞꯁꯤ꯫ ꯑꯜꯂꯥꯍ ꯇꯥꯂꯥꯅ ꯌꯦꯛꯅꯕ ꯀꯌꯥ ꯂꯥꯛꯑꯁꯨ ꯃꯥꯏꯊꯤꯕ ꯄꯤꯕ ꯉꯝꯕꯗꯤ ꯑꯜꯂꯥꯍ ꯈꯛꯇꯅꯅꯤ꯫ ꯑꯗꯨꯅ ꯑꯣꯏꯅꯤꯡꯕ ꯀꯌꯥ ꯑꯣꯏꯁꯅꯨ, ꯏꯁꯂꯥꯝ ꯑꯃꯈꯛꯇꯅꯤ, ꯑꯜꯂꯥꯍ ꯑꯃꯈꯛꯇꯅꯤ, ꯂꯥꯏꯔꯤꯛ ꯑꯃꯈꯛꯇꯅꯤ, ꯅꯕꯤ ꯑꯃꯈꯛꯇꯪꯅꯤ, ꯑꯃꯁꯨꯡ ꯖꯟꯅꯠ ꯗꯨꯖꯛꯁꯨ ꯑꯩꯈꯣꯏꯒꯤꯗꯃꯛꯇ ꯑꯜꯂꯥꯍꯅ ꯁꯦꯝꯃꯒ ꯊꯝꯈ꯭ꯔꯕꯅꯤ꯫ ꯑꯩꯈꯣꯏ ꯄꯨꯝꯅꯃꯛ ꯑꯃꯠꯇ ꯑꯣꯏꯃꯤꯟꯅꯁꯤ, ꯏꯟꯁꯥ ꯑꯜꯂꯥꯍ꯫